ꯕꯤꯁꯃꯤꯜꯂꯥꯍꯤꯔ ꯔꯍꯃꯥꯅꯤꯔ ꯔꯍꯤꯝ꯫ ꯑꯜꯂꯥꯍ ꯇꯥꯂꯥꯅ ꯑꯩꯈꯣꯏꯗ ꯃꯁꯤꯡ ꯊꯤꯉꯝꯗ꯭ꯔꯕ ꯅꯤꯌꯥꯃꯠ ꯀꯌꯥ ꯄꯤꯅꯕꯤꯔꯤ꯫ ꯍꯥꯏꯔꯤꯕ ꯅꯤꯌꯥꯃꯠꯁꯤꯡ ꯑꯁꯤꯒꯤ ꯃꯅꯨꯡꯗꯒꯤ ꯀꯔꯤꯒꯨꯝꯕ ꯑꯃꯈꯛꯇꯪ ꯑꯩꯈꯣꯏꯗ ꯁꯣꯏꯔꯛꯄ ꯃꯇꯝꯗ ꯀꯌꯥꯒꯤ ꯃꯇꯤꯛ ꯑꯋꯥꯕ ꯑꯣꯏ꯫ ꯑꯩꯈꯣꯏꯅ ꯇꯟꯅꯔꯕꯁꯨ, ꯃꯤꯄꯨꯝ ꯈꯨꯗꯤꯡꯃꯛꯅ ꯇꯜꯂꯦꯅ ꯈꯟꯕ ꯇꯥꯔꯕꯁꯨ, ꯃꯤꯄꯨꯝ ꯈꯨꯗꯤꯡꯃꯛ ꯂꯣꯏꯅ ꯆꯥꯔꯤꯕ ꯊꯛꯂꯤꯕꯅꯤꯅ, ꯇꯣꯏꯂꯦꯠ ꯆꯪꯕꯒꯤ, ꯍꯥꯏꯕꯗꯤ ꯄꯤꯁꯥꯞ ꯄꯈꯥꯅ ꯇꯧꯕꯒꯤ ꯖꯔꯨꯔꯠ ꯑꯣꯏ꯫ ꯍꯥꯏꯔꯤꯕ ꯄꯤꯁꯥꯞ ꯄꯈꯥꯅ ꯇꯧꯕ ꯑꯁꯤ, ꯃꯁꯤꯁꯨ ꯑꯜꯂꯥꯍꯒꯤ ꯑꯆꯧꯕ ꯅꯤꯌꯥꯃꯠ ꯑꯃꯅꯤ꯫ ꯀꯔꯤꯒꯨꯝꯕ ꯃꯇꯝꯗ ꯀꯅꯥ ꯀꯅꯥꯒꯨꯝꯕ ꯄꯤꯁꯥꯞ ꯇꯧꯕ ꯉꯝꯗꯗꯅ, ꯍꯥꯏꯕꯗꯤ ꯌꯨꯔꯤꯟ ꯇꯧꯕ ꯉꯝꯗꯗꯅ ꯑꯋꯥꯕ ꯑꯣꯏ, ꯗꯥꯛꯇꯔ ꯌꯧꯅꯩ, ꯃꯁꯤꯒꯤꯗꯃꯛꯇ ꯀꯌꯥ ꯋꯥꯅꯩ꯫ ꯑꯃꯗꯤ ꯄꯈꯥꯅ ꯇꯧꯕ ꯉꯝꯗꯕ, ꯅꯝꯕꯔ 2 ꯇꯧꯕ ꯉꯝꯗꯗꯅ ꯂꯩꯕ ꯇꯥꯔꯕꯗꯤ, ꯑꯗꯨꯒꯤꯁꯨ ꯀꯌꯥ ꯑꯋꯥꯕ ꯑꯩꯈꯣꯏꯗ ꯊꯣꯛꯏ꯫ ꯏꯂꯥꯏ ꯂꯥꯏꯅ ꯑꯃꯗꯤ ꯃꯐꯝ ꯃꯇꯝꯗ ꯑꯗꯨꯃꯛ ꯄꯤꯁꯥꯞ ꯄꯈꯥꯅ ꯇꯧꯕ ꯌꯥꯔꯤꯕ, ꯉꯝꯂꯤꯕ ꯑꯁꯤꯁꯨ ꯑꯜꯂꯥꯍꯒꯤ ꯑꯆꯧꯕ ꯅꯤꯌꯥꯃꯠ ꯑꯃꯅꯤ꯫ ꯃꯁꯤ ꯑꯩꯈꯣꯏ ꯑꯜꯂꯥꯍꯒꯤ ꯁꯨꯀ꯭ꯔꯤꯌꯥ ꯑꯗꯥ ꯇꯧꯒꯗꯕꯅꯤ꯫ ꯑꯃꯗꯤ ꯑꯩꯈꯣꯏꯅ ꯇꯣꯏꯂꯦꯠꯇ ꯆꯪꯕ ꯃꯇꯝꯗ ꯄꯤꯁꯥꯞ ꯄꯈꯥꯅ ꯇꯧꯅꯤꯡꯉꯥꯏꯒꯤꯗꯃꯛꯇꯗꯤ ꯇꯣꯏꯂꯦꯠ ꯆꯪꯕ ꯗꯔꯀꯥꯔ ꯑꯣꯏ꯫ ꯑꯗꯨ ꯇꯣꯏꯂꯦꯠ ꯆꯪꯕ ꯑꯃꯗꯤ ꯇꯣꯏꯂꯦꯠꯇꯒꯤ ꯊꯣꯛꯂꯛꯄ ꯐꯥꯎꯕ ꯑꯁꯤꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯀꯔꯤ ꯑꯃꯜ ꯇꯧꯔꯝꯃꯤ ꯑꯃꯗꯤ ꯀꯔꯝꯅ ꯆꯪꯒꯅꯤ ꯑꯃꯗꯤ ꯀꯔꯝꯅ ꯊꯣꯛꯂꯛꯀꯅꯤ ꯍꯥꯏꯕ ꯑꯁꯤꯒꯤ ꯁꯨꯟꯅꯠꯁꯨ ꯑꯩꯈꯣꯏ ꯈꯪꯕ ꯃꯊꯧ ꯇꯥꯏ꯫ ꯃꯁꯤ ꯈꯪꯂꯒ ꯑꯩꯈꯣꯏꯅ ꯑꯩꯈꯣꯏꯒꯤ ꯑꯋꯥꯕ ꯑꯃ, ꯍꯥꯏꯕꯗꯤ ꯄꯤꯁꯥꯞ ꯇꯧꯅꯤꯡꯉꯛꯄ ꯃꯇꯝꯗ ꯑꯗꯨꯛꯀꯤ ꯃꯇꯤꯛ ꯋꯥꯏ, ꯄꯈꯥꯅ ꯇꯧꯅꯤꯡꯉꯛꯄꯗ ꯌꯥꯝꯅ ꯑꯋꯥꯕ ꯑꯣꯏ꯫ ꯍꯥꯏꯔꯤꯕ ꯑꯩꯈꯣꯏꯒꯤ ꯑꯋꯥꯕ ꯑꯗꯨ ꯀꯣꯛꯅꯤꯡꯉꯥꯏꯒꯤꯗꯃꯛꯇ ꯑꯩꯈꯣꯏꯅ ꯇꯣꯏꯂꯦꯠ ꯆꯪꯂꯤꯕ ꯑꯁꯦ, ꯃꯁꯤꯁꯨ ꯀꯔꯤꯒꯨꯝꯕ ꯑꯩꯈꯣꯏꯅ ꯁꯨꯟꯅꯠꯀꯤ ꯇꯔꯤꯀꯥꯗ ꯇꯧꯕ ꯇꯥꯔꯕꯗꯤ, ꯍꯥꯏꯔꯤꯕ ꯇꯧꯔꯤꯕ ꯑꯃꯜ ꯑꯗꯨ ꯑꯩꯈꯣꯏ ꯏꯁꯥꯒꯤ ꯑꯋꯥꯕ ꯀꯣꯛꯅꯤꯡꯉꯥꯏ ꯇꯧꯕ ꯑꯣꯏꯔꯁꯨ, ꯑꯜꯂꯥꯍꯅ ꯃꯗꯨꯒꯤꯗꯃꯛꯇ ꯁꯋꯥꯕ ꯆꯥꯎꯅ ꯄꯤꯅꯕꯤꯒꯅꯦꯕ, ꯁꯋꯥꯕꯀꯤ ꯖꯔꯤꯌꯥ ꯑꯣꯏꯍꯟꯕꯤꯒꯅꯦꯕ꯫ ꯑꯗꯨꯅ ꯑꯩꯈꯣꯏ ꯇꯣꯏꯂꯦꯠ ꯆꯪꯕꯒꯤ ꯁꯨꯟꯅꯠ ꯈꯪꯃꯤꯟꯅꯁꯤ꯫ ꯁꯨꯟꯅꯠ 10ꯅꯤ ꯇꯣꯏꯂꯦꯠ ꯆꯪꯕꯁꯤꯗ꯫ ꯇꯣꯏꯂꯦꯠ ꯆꯪꯉꯒ ꯊꯣꯛꯂꯛꯄ ꯐꯥꯎꯕ ꯑꯁꯤꯗ ꯁꯨꯟꯅꯠ 10ꯅꯦꯕ꯫ ꯍꯥꯏꯔꯤꯕ ꯁꯨꯟꯅꯠ 10 ꯑꯗꯨꯗꯤ ꯑꯍꯥꯟꯕꯗ ꯀꯔꯤꯅꯣ ꯍꯥꯏꯕ ꯃꯇꯝꯗ, ꯑꯩꯈꯣꯏꯅ ꯇꯣꯏꯂꯦꯠ ꯆꯪꯗ꯭ꯔꯤꯉꯩ ꯃꯃꯥꯡꯗ ꯀꯣꯛ ꯀꯨꯞꯄꯒ ꯇꯣꯏꯂꯦꯠ ꯆꯪꯕ꯫ ꯀꯣꯛꯇ ꯅꯨꯄꯥ ꯑꯣꯏꯔꯒꯅ ꯇꯨꯕꯤꯒꯨꯝꯕ ꯎꯞꯄ, ꯅꯠꯇ꯭ꯔ ꯅꯨꯄꯤ ꯑꯣꯏꯔꯒꯅ ꯈꯨꯗꯩ ꯍꯥꯞꯄꯒ, ꯀꯣꯛ ꯍꯥꯡꯅ ꯅꯠꯇꯕꯤꯗ ꯀꯣꯛ ꯀꯨꯞꯄꯒ ꯇꯣꯏꯂꯦꯠ ꯆꯪꯕ꯫ ꯑꯅꯤꯁꯨꯕꯗ, ꯈꯣꯡꯎꯞ ꯅꯠꯇ꯭ꯔꯒ ꯁꯦꯟꯗꯟ ꯇꯣꯡꯂꯒ ꯆꯪꯕ꯫ ꯅꯪꯒꯥ ꯄꯦꯔ ꯍꯥꯏꯕꯗꯤ ꯈꯣꯡꯗ ꯈꯣꯡꯎꯞ ꯁꯦꯟꯗꯟ ꯌꯥꯎꯗꯕꯤꯗ ꯇꯣꯏꯂꯦꯠ ꯆꯪꯗꯕ꯫ ꯑꯍꯨꯝꯁꯨꯕꯗ, ꯑꯣꯏꯒꯤ ꯈꯣꯡꯅ ꯍꯥꯟꯅ ꯊꯥꯡꯖꯤꯟꯕ꯫ ꯇꯣꯏꯂꯦꯠꯇ ꯆꯪꯕ ꯃꯇꯝꯗ ꯑꯣꯏꯒꯤ ꯈꯣꯡꯅ ꯊꯥꯡꯖꯤꯟꯕ꯫ ꯃꯔꯤꯁꯨꯕꯗ, ꯀꯤꯕ꯭ꯂꯥꯒꯤ ꯃꯥꯏꯀꯩꯗ ꯃꯥꯡ ꯅꯠꯇ꯭ꯔꯒ ꯇꯨꯡ ꯑꯣꯟꯁꯤꯟꯗꯕ꯫ ꯀꯤꯕ꯭ꯂꯥꯒꯤ ꯃꯥꯏꯀꯩꯗ ꯃꯥꯡ ꯅꯠꯇ꯭ꯔꯒ ꯇꯨꯡ ꯑꯣꯟꯁꯤꯟꯗꯕ꯫ ꯃꯉꯥꯁꯨꯕꯗ, ꯀꯔꯤꯒꯨꯝꯕ ꯋꯥꯔꯤ ꯑꯃ ꯐꯥꯎꯕ ꯇꯣꯏꯂꯦꯠ ꯃꯅꯨꯡꯗꯒꯤ ꯁꯥꯟꯅꯗꯕ꯫ ꯇꯣꯏꯂꯦꯠ ꯃꯅꯨꯡꯗ ꯆꯪꯈꯤꯕꯗꯒꯤ ꯇꯨꯃꯤꯟꯅ ꯂꯩꯕ, ꯋꯥꯔꯤ ꯑꯃ ꯐꯥꯎꯕ ꯁꯥꯟꯅꯗꯕ꯫ ꯇꯔꯨꯛꯁꯨꯕꯗ, ꯂꯦꯞꯄꯒ ꯄꯦꯁꯥꯞ ꯇꯧꯗꯕ꯫ ꯂꯦꯞꯄꯒ ꯄꯦꯁꯥꯞ ꯇꯧꯗꯕ꯫ ꯇꯔꯦꯠꯁꯨꯕꯗ, ꯑꯣꯏꯒꯤ ꯈꯨꯠꯅ ꯏꯁꯇꯤꯟꯖꯥ ꯇꯧꯕ, ꯍꯥꯏꯕꯗꯤ ꯑꯣꯏꯒꯤ ꯈꯨꯠꯅ ꯆꯥꯝꯕ, ꯄꯦꯁꯥꯞ ꯑꯣꯏꯔꯣ, ꯄꯈꯥꯅꯥ ꯑꯣꯏꯔꯣ, ꯆꯥꯝꯕ ꯃꯇꯝꯗ ꯑꯣꯏꯒꯤ ꯈꯨꯠꯅ ꯆꯥꯝꯕ꯫ ꯇꯔꯦꯠꯁꯨꯕꯗ, ꯏꯁꯇꯤꯟꯖꯥ ꯇꯧꯔꯕ ꯃꯇꯨꯡꯗ, ꯍꯥꯏꯕꯗꯤ ꯆꯥꯝꯂꯕ ꯃꯇꯨꯡꯗ, ꯂꯩꯇꯨꯝ ꯅꯠꯇ꯭ꯔꯒ ꯁꯥꯕꯣꯟꯗ ꯈꯨꯠ ꯑꯁꯤ ꯐꯦꯡꯗꯣꯛꯑꯒ ꯑꯃꯨꯛꯀ ꯍꯟꯅ ꯁꯦꯡꯅ ꯆꯥꯝꯊꯣꯛꯄ꯫ ꯅꯤꯄꯥꯟꯁꯨꯕꯗ, ꯊꯣꯛꯂꯛꯄ ꯃꯇꯝꯗ ꯌꯦꯠꯀꯤ ꯈꯣꯡꯅ ꯊꯣꯛꯂꯛꯄ, ꯍꯥꯏꯕꯗꯤ ꯉꯁꯥꯏ ꯆꯪꯕ ꯃꯇꯝꯗ ꯑꯣꯏꯒꯤ ꯈꯣꯡꯅ ꯆꯪꯈ꯭ꯔꯦ, ꯑꯃꯁꯨꯡ ꯊꯣꯛꯂꯛꯄ ꯃꯇꯝꯗꯅ ꯌꯦꯠꯀꯤ ꯈꯣꯡꯅ ꯀꯥꯟꯊꯣꯛꯑꯒ ꯇꯣꯏꯂꯦꯠꯇꯒꯤ ꯊꯣꯛꯂꯛꯄ꯫ ꯃꯥꯄꯟꯁꯨꯕꯗ, ꯆꯪꯕꯒꯤ ꯗꯨꯋꯥ ꯁꯣꯟꯕ꯫ ꯉꯁꯥꯏ ꯃꯃꯥꯡꯗ ꯆꯪꯕ ꯍꯥꯏꯈꯤꯗꯅ, ꯑꯣꯏꯒꯤ ꯈꯣꯡꯅ ꯆꯪꯕ ꯍꯥꯏꯕꯗꯣ, ꯇꯣꯏꯂꯦꯠꯁꯤ ꯆꯪꯗ꯭ꯔꯤꯉꯩꯗ, ꯇꯣꯏꯂꯦꯠꯀꯤ ꯃꯄꯥꯟꯗ ꯂꯩꯔꯤꯉꯩ ꯃꯇꯝꯗ ꯑꯩꯈꯣꯏꯅ ꯗꯨꯋꯥꯁꯤ ꯁꯣꯜꯍꯧꯕ꯫ ꯇꯣꯏꯂꯦꯠ ꯆꯪꯕꯒꯤ ꯗꯨꯋꯥꯗꯤ, "اللهم إني أعوذ بك من الخبث والخبائث" ꯍꯥꯏꯔꯤꯕ ꯗꯨꯋꯥꯁꯤ ꯁꯣꯜꯂꯒ ꯇꯣꯏꯂꯦꯠꯇ ꯆꯪꯕ꯫ ꯑꯗꯨꯒ 10ꯁꯨꯕꯗ ꯇꯣꯏꯂꯦꯠꯇꯒꯤ ꯊꯣꯛꯂꯛꯄꯒꯤ ꯗꯨꯋꯥ ꯁꯣꯟꯕ꯫ ꯊꯣꯛꯂꯛꯄꯒꯤ ꯗꯨꯋꯥ ꯑꯁꯤꯁꯨ ꯀꯔꯤꯅꯣ ꯍꯥꯏꯕ ꯃꯇꯝꯗ, ꯑꯩꯈꯣꯏꯅ ꯇꯣꯏꯂꯦꯠ ꯃꯅꯨꯡꯗꯒꯤ ꯁꯣꯟꯗꯕ, ꯌꯦꯠꯀꯤ ꯈꯣꯡꯅ ꯀꯥꯟꯊꯣꯔꯛꯑꯦ, ꯑꯗꯣ ꯇꯣꯏꯂꯦꯠꯀꯤ ꯃꯄꯥꯟꯗ ꯊꯣꯛꯂꯛꯑꯕ ꯃꯇꯨꯡꯗ ꯊꯣꯛꯂꯛꯄꯒꯤ ꯗꯨꯋꯥ ꯁꯣꯟꯕ, "غفرانك، الحمد لله الذي أذهب عني الأذى وعافاني" ꯍꯥꯏꯔꯤꯕ ꯗꯨꯋꯥ ꯑꯁꯤ ꯁꯣꯟꯕ, ꯇꯣꯏꯂꯦꯠꯇꯒꯤ ꯊꯣꯛꯂꯛꯄꯒꯤ ꯗꯨꯋꯥ꯫ ꯑꯗꯨ ꯇꯣꯏꯂꯦꯠ ꯃꯅꯨꯡꯗ ꯑꯜꯂꯥꯍꯒꯤ ꯃꯃꯤꯡ, ꯔꯁꯨꯜꯒꯤ ꯃꯃꯤꯡ ꯂꯧꯕ ꯐꯠꯇꯦ ꯑꯃꯗꯤ ꯂꯧꯔꯣꯏꯗꯕꯅꯤ꯫ ꯍꯥꯏꯔꯤꯕ ꯇꯦꯜꯂꯕ ꯁꯨꯟꯅꯠ ꯑꯁꯤꯗ ꯑꯩꯈꯣꯏꯅ ꯑꯃꯜ ꯇꯧꯕ ꯇꯥꯔꯕꯗꯤ, ꯑꯩꯈꯣꯏꯒꯤ ꯇꯣꯏꯂꯦꯠ ꯆꯪꯕ ꯑꯁꯤꯁꯨ ꯑꯜꯂꯥꯍ ꯇꯥꯂꯥꯅ ꯁꯨꯟꯅꯠꯀꯤ ꯇꯔꯤꯀꯥꯗ ꯇꯧꯔꯕꯅꯤꯅ ꯃꯗꯨꯒꯤꯗꯃꯛꯇ ꯁꯋꯥꯕ ꯄꯤꯅꯕꯤꯒꯅꯦꯕ, ꯏꯟꯁꯥ ꯑꯜꯂꯥꯍ꯫ ꯇꯣꯏꯂꯦꯠ ꯆꯪꯕꯒꯤ ꯗꯨꯋꯥ ꯑꯁꯤ ꯁꯣꯟꯕꯒꯤ ꯀꯥꯟꯅꯕꯅ ꯀꯔꯤꯅꯣ ꯍꯥꯏꯕ ꯃꯇꯝꯗ, ꯇꯣꯏꯂꯦꯠ ꯍꯥꯏꯔꯤꯕ ꯃꯐꯝ ꯑꯁꯤ ꯑꯃꯥꯡꯕ ꯃꯐꯝꯅꯤ꯫ ꯑꯃꯥꯡꯕ ꯃꯐꯝ ꯑꯁꯤꯗ ꯖꯤꯟ ꯈꯕꯤꯁ, ꯖꯤꯟꯁꯤꯡꯒꯤ ꯃꯅꯨꯡꯗꯒꯤꯁꯨ ꯐꯠꯇꯕ ꯈꯕꯤꯁ ꯑꯣꯏꯕ ꯁꯩꯇꯥꯟꯁꯤꯡꯁꯤꯒꯤ ꯂꯩꯐꯝ ꯑꯣꯏꯌꯦꯕ ꯇꯣꯏꯂꯦꯠꯁꯦ꯫ ꯑꯌꯥꯝꯕꯅ ꯇꯣꯏꯂꯦꯠ ꯑꯃꯗꯤ ꯕꯥꯠꯔꯨꯝ ꯑꯅꯤꯃꯛꯇ ꯃꯈꯣꯏꯁꯤꯡꯒꯤ ꯂꯩꯐꯝ ꯑꯣꯏ꯫ ꯑꯗꯨꯅ ꯑꯩꯈꯣꯏꯅ ꯀꯔꯤꯒꯨꯝꯕ ꯗꯨꯋꯥ ꯑꯁꯤ ꯁꯣꯜꯂꯒ ꯇꯣꯏꯂꯦꯠꯇ ꯆꯪꯕ ꯇꯥꯔꯕꯗꯤ, ꯃꯈꯣꯏꯒ, ꯍꯥꯏꯕꯗꯤ ꯖꯤꯟ ꯈꯕꯤꯁꯁꯤꯡ ꯑꯗꯨꯒ ꯑꯩꯈꯣꯏꯒꯤ ꯁꯔꯝꯒ, ꯍꯥꯏꯕꯗꯤ ꯑꯩꯈꯣꯏꯒꯤ ꯂꯩꯔꯤꯕ ꯍꯛꯆꯥꯡꯒꯤ ꯄ꯭ꯔꯥꯏꯚꯦꯠ ꯄꯥꯔꯠꯁꯤꯒ ꯑꯅꯤꯁꯤꯒꯤ ꯃꯔꯛꯇ, ꯃꯈꯣꯏꯒꯤ ꯃꯃꯤꯠꯀ ꯑꯩꯈꯣꯏꯒꯤ ꯍꯛꯆꯥꯡꯒꯤ ꯄ꯭ꯔꯥꯏꯚꯦꯠ ꯄꯥꯔꯠꯁꯤꯒ ꯑꯅꯤꯁꯤꯒꯤ ꯃꯔꯛꯇ ꯄꯔꯗꯥ ꯑꯃ ꯑꯜꯂꯥꯍꯅ ꯈꯜꯂꯒ ꯊꯝꯕꯤꯌꯦꯕ, ꯑꯩꯈꯣꯏꯅ ꯗꯨꯋꯥ ꯁꯣꯜꯂꯒ ꯆꯪꯕ ꯇꯥꯔꯕꯗꯤ꯫ ꯀꯔꯤꯒꯨꯝꯕ ꯑꯩꯈꯣꯏꯅ ꯗꯨꯋꯥ ꯁꯣꯟꯗꯕꯤꯗ ꯆꯪꯕ ꯇꯥꯔꯕꯗꯤ, ꯃꯈꯣꯏꯅ ꯑꯩꯈꯣꯏꯒꯤ ꯄ꯭ꯔꯥꯏꯚꯦꯠ ꯄꯥꯔꯠꯁꯤꯒ ꯁꯥꯟꯅꯩ, ꯄꯥꯏꯔꯒ ꯁꯥꯟꯅꯩ, ꯑꯃꯗꯤ ꯑꯩꯈꯣꯏꯗ ꯇꯔꯥ ꯇꯔꯥꯒꯤ ꯃꯈꯜ ꯃꯈꯜꯒꯤ ꯋꯁꯋꯁꯥ ꯃꯈꯣꯏꯅ ꯑꯩꯈꯣꯏꯗ ꯍꯥꯞꯆꯤꯜꯂꯦꯕ꯫ ꯑꯗꯨꯅ ꯀꯔꯤꯒꯨꯝꯕ ꯑꯩꯈꯣꯏꯅ ꯗꯨꯋꯥ ꯁꯣꯜꯂ ꯆꯪꯉꯗꯤ, ꯃꯈꯣꯏꯅ ꯑꯩꯈꯣꯏꯗ ꯋꯁꯋꯁꯥ ꯍꯥꯞꯆꯤꯟꯕ ꯉꯝꯗ꯭ꯔꯦ, ꯑꯃꯗꯤ ꯃꯈꯣꯏꯅ ꯑꯩꯈꯣꯏꯒꯤ ꯄ꯭ꯔꯥꯏꯚꯦꯠ ꯄꯥꯔꯠꯁꯤꯁꯨ ꯃꯈꯣꯏꯒꯤ ꯃꯃꯤꯠꯇ ꯑꯜꯂꯥꯍꯅ ꯎꯍꯜꯂꯣꯏꯕ, ꯗꯨꯋꯥ ꯁꯣꯜꯂꯒ ꯆꯪꯕꯁꯦ꯫ ꯑꯗꯨꯅ ꯑꯩꯈꯣꯏ ꯇꯣꯏꯂꯦꯠ ꯆꯪꯕ ꯃꯇꯝꯗ ꯁꯨꯡꯁꯣꯏ ꯁꯣꯏꯗꯅ ꯗꯨꯋꯥ ꯑꯁꯤ ꯁꯣꯜꯂꯒ ꯆꯪꯒꯗꯕꯅꯤ꯫ ꯗꯨꯋꯥ ꯁꯣꯜꯂ ꯆꯪꯕ ꯇꯥꯔꯕꯗꯤ, ꯇꯣꯏꯂꯦꯠ ꯃꯅꯨꯡꯗ ꯂꯩꯔꯤꯕ ꯐꯠꯇꯕ ꯖꯤꯟ ꯈꯕꯤꯁꯁꯤꯡ ꯑꯗꯨꯒꯤ ꯁꯔꯥꯔꯠ, ꯃꯈꯣꯏꯒꯤ ꯁꯔꯤꯔ, ꯃꯈꯣꯏꯒꯤ ꯑꯣꯛꯇꯕ ꯊꯧꯁꯤꯟꯁꯤꯡꯗꯒꯤ ꯑꯩꯈꯣꯏꯕꯨ ꯑꯜꯂꯥꯍꯅ ꯀꯟꯕꯤꯒꯅꯤ꯫ ꯑꯗꯨꯒ ꯇꯣꯏꯂꯦꯠꯇꯒꯤ ꯊꯣꯛꯂꯛꯄꯒꯤ ꯗꯨꯋꯥ ꯑꯁꯤꯁꯨ ꯑꯩꯈꯣꯏ ꯁꯣꯟꯒꯗꯕꯅꯤ꯫ ꯃꯔꯝꯗꯤ ꯇꯣꯏꯂꯦꯠ ꯃꯅꯨꯡꯗ ꯂꯩꯔꯨꯔꯤꯕ ꯃꯐꯝꯗꯨꯗꯒꯤ ꯁꯍꯤ ꯁꯂꯥꯃꯠꯇ ꯑꯜꯂꯥꯍꯅ ꯑꯩꯈꯣꯏꯕꯨ ꯊꯣꯛꯍꯟꯕꯤꯔꯛꯂꯤꯕ ꯑꯁꯤꯒꯤ ꯑꯩꯈꯣꯏ ꯗꯨꯋꯥ ꯑꯁꯤ ꯁꯣꯟꯒꯗꯕꯅꯤ꯫ ꯑꯗꯨꯅ ꯗꯨꯋꯥ ꯐꯥꯗꯕꯁꯤꯡꯒꯤꯁꯨ ꯁ꯭ꯀ꯭ꯔꯤꯟꯗ ꯎꯔꯤꯕ ꯗꯨꯋꯥꯁꯤꯡ ꯑꯗꯨꯅꯤ꯫ ꯑꯗꯨꯅ ꯑꯩꯈꯣꯏ ꯗꯨꯋꯥꯁꯤꯡꯁꯤ ꯆꯤꯟꯐꯥ ꯇꯧꯁꯤꯟꯁꯤ, ꯌꯥꯝꯅꯁꯨ ꯇꯦꯟꯕꯅꯤ, ꯑꯃꯁꯨꯡ ꯗꯨꯋꯥꯁꯤꯡꯁꯤꯁꯨ ꯁꯣꯟꯅꯤꯡꯉꯥꯏꯒꯤ ꯍꯣꯠꯅꯁꯤ, ꯁꯨꯟꯅꯠꯀꯤ ꯇꯔꯤꯀꯥꯗ ꯑꯩꯈꯣꯏ ꯊꯕꯛ ꯈꯨꯗꯤꯡꯃꯛ ꯇꯧꯅꯤꯡꯉꯥꯏꯒꯤ ꯍꯣꯠꯅꯁꯤ, ꯏꯟꯁꯥ ꯑꯜꯂꯥꯍ꯫